ꯇꯨꯕꯣꯏꯒ ꯕꯦꯝꯃꯒꯁꯨ ꯋꯥ ꯑꯃꯠꯇ ꯉꯥꯡꯅꯗꯦ꯫ ꯁꯨꯝ ꯂꯩꯕꯗꯨ ꯐꯖꯗꯦ ꯈꯟꯗꯨꯅ ꯅꯨꯄꯥ ꯑꯣꯏꯔꯤꯕ ꯇꯨꯕꯣꯏꯅ ꯍꯥꯟꯅ ꯋꯥꯗꯨ ꯍꯧꯗꯣꯔꯛꯏ꯫ "ꯀ꯭ꯂꯥꯁ ꯅꯨꯡꯉꯥꯏꯕ꯭ꯔꯣ?" ꯕꯦꯝꯃꯁꯨ ꯇꯞꯅ, "ꯑꯗꯨꯝ ꯅꯨꯡꯉꯥꯏ" ꯍꯥꯏꯗꯨꯅꯤ꯫ ꯇꯨꯕꯣꯏꯅ, "ꯑꯩꯅ ꯍꯥꯟꯅ ꯇꯥꯈꯤꯕꯗꯗꯤ ꯄꯨꯔꯦꯜꯗꯤ ꯃꯇꯣꯝꯇꯅꯤ ꯍꯥꯏꯒꯨꯝ ꯇꯥꯈꯤ꯫ ꯑꯗꯨ ꯀꯃꯥꯏꯅ ꯇꯧꯕꯅꯣ?" ꯕꯦꯝꯃ ꯑꯁꯦꯡꯕꯗ ꯑꯗꯨꯝ ꯍꯥꯏꯖꯔꯛꯏ꯫ "ꯍꯣꯏ, ꯑꯆꯨꯝꯕꯅꯤ꯫ ꯗꯗꯥꯗꯤ ꯃꯇꯣꯝꯇꯅꯤ꯫ ꯑꯩꯗꯤ ꯃꯥꯒ ꯄꯣꯛꯃꯤꯟꯅꯕꯁꯨ ꯅꯠꯇꯦ꯫ ꯈꯨꯗꯣꯡꯊꯤꯕ ꯑꯃꯗꯒꯤ ꯗꯗꯥꯅ ꯏꯃꯥ ꯏꯆꯥꯕꯨ ꯀꯟꯕꯤꯈꯤꯕꯅꯤ꯫ ꯑꯗꯨꯒ ꯗꯗꯥꯍꯣꯏꯒꯤ ꯃꯃꯥ ꯕꯕꯥꯅ ꯑꯩꯈꯣꯏ ꯏꯃꯥ ꯏꯆꯥꯕꯨ ꯃꯣꯏꯗ ꯊꯝꯈꯤꯕꯅꯤ꯫" ꯇꯨꯕꯣꯏ ꯕꯦꯝꯃꯗ ꯇꯞꯅ ꯌꯦꯡꯂꯛꯏ꯫ ꯕꯦꯝꯃ ꯃꯄꯤ ꯏꯔꯥ ꯊꯥꯡꯅ ꯂꯩꯔꯝꯃꯤ꯫ ꯍꯧꯈ꯭ꯔꯕ ꯋꯥꯔꯤꯁꯤꯡ ꯅꯤꯡꯁꯤꯡꯂꯒ ꯃꯄꯨꯛꯅꯤꯡ ꯅꯨꯡꯁꯤꯍꯟꯗ꯭ꯔꯦ ꯍꯥꯏꯕꯁꯨ ꯈꯪꯉꯤ꯫ "ꯁꯣꯔꯤ꯫" "ꯀꯩꯁꯨ ꯀꯥꯏꯗꯦꯗ꯫" ꯕꯦꯝꯃ ꯇꯞꯅ, "ꯗꯥ꯫" ꯇꯨꯕꯣꯏ ꯇꯞꯅ ꯌꯦꯡꯂꯛꯏ꯫ ꯀꯔꯤꯒꯨꯝꯕ ꯑꯃ ꯍꯥꯏꯅꯤꯡꯕꯁꯨ ꯃꯥꯜꯂꯤ, ꯃꯥꯒꯤ ꯃꯁꯛꯇꯨ ꯍꯥꯏꯗꯣꯛꯄ ꯉꯝꯗꯕꯒꯤ ꯃꯥꯜꯂꯤ꯫ ꯑꯗꯨ ꯈꯪꯂꯗꯨꯅ, "ꯀꯩꯅꯣ ꯍꯥꯏꯌꯣ꯫" ꯕꯦꯝꯃ ꯇꯞꯅ ꯅꯣꯟꯊꯗꯨꯅ, "ꯑꯩꯈꯣꯏ ꯗꯗꯥꯅ꯫" ꯋꯥꯗꯨ ꯆꯞ ꯂꯦꯞꯈꯤ꯫ ꯇꯨꯕꯣꯏꯁꯨ ꯅꯣꯛꯃꯤ ꯅꯣꯛꯃꯤ꯫ "ꯊꯣꯏꯕꯤꯕꯨ ꯅꯨꯡꯁꯤ꯫ ꯑꯗꯣ ꯑꯩꯅ ꯊꯣꯏꯕꯤꯒꯤ ꯋꯥꯈꯜ ꯀꯥꯎꯊꯣꯛꯎ ꯅꯠꯇ꯭ꯔꯥ?" ꯕꯦꯝꯃ ꯉꯛꯅ ꯌꯦꯡꯂꯛꯏ꯫ "ꯕꯦꯝꯃ, ꯄꯨꯟꯁꯤꯁꯦ ꯌꯥꯝ ꯅꯨꯡꯁꯤꯀꯣ꯫ ꯑꯗꯨꯒ ꯄꯨꯟꯁꯤꯁꯤꯁꯨ ꯌꯥꯝ ꯂꯨꯏ꯫ ꯄꯨꯟꯁꯤꯁꯤꯅ ꯑꯁꯨꯛ ꯂꯨꯔꯝꯃꯤꯁꯦ ꯀꯩꯒꯤꯅꯣ? ꯀꯔꯤꯒꯨꯝꯕ ꯄꯨꯟꯁꯤ ꯋꯥꯔꯤꯁꯦ ꯑꯩꯅ ꯏꯔꯝꯕ ꯊꯣꯛꯂꯕꯗꯤ ꯑꯁꯨꯛ ꯋꯥꯔꯝꯃꯣꯏꯀꯣ꯫ ꯑꯩꯅ ꯄꯥꯝꯕ ꯂꯝꯕꯤꯗꯨꯗ ꯏꯔꯝꯒꯅꯤ꯫ ꯕꯦꯝꯃ, ꯄꯨꯟꯁꯤꯁꯦ ꯐꯥꯒꯤ ꯌꯥꯔꯝꯗ꯭ꯔꯦ꯫ ꯐꯤꯂꯝꯗ ꯗꯔꯃꯥꯗ ꯇꯧꯕꯒꯨꯝ ꯔꯤꯌꯦꯜꯗꯗꯤ ꯌꯥꯔꯝꯗ꯭ꯔꯦ꯫ ꯌꯥꯝꯅ ꯂꯨꯕ ꯂꯝꯕꯤ ꯑꯃ ꯑꯣꯏꯔꯝꯃꯦ꯫ ꯂꯝꯕꯤ ꯃꯌꯥꯝ ꯑꯁꯤꯗꯒꯤ ꯈ꯭ꯋꯥꯏꯗꯒꯤ ꯂꯨꯕ ꯂꯝꯕꯤ ꯑꯁꯤꯅ ꯅꯨꯡꯁꯤ ꯂꯝꯕꯤꯁꯤ ꯑꯣꯏꯔꯝꯂꯦ꯫ ꯌꯥꯝ ꯂꯨꯔꯝꯃꯦ ꯂꯝꯕꯤ ꯑꯁꯤ꯫ ꯀꯔꯤꯁꯨ ꯈꯪꯗ ꯑꯩꯈꯣꯏꯅ ꯈꯣꯡ ꯊꯥꯡꯖꯤꯟꯕ ꯌꯥꯕ ꯂꯝꯕꯦꯜ ꯑꯣꯏꯔꯝꯗ꯭ꯔꯦ꯫ ꯅꯨꯡꯁꯤꯕꯁꯤ ꯃꯍꯤꯛꯅꯦ, ꯌꯥꯝꯅ ꯐꯠꯇꯕ ꯃꯍꯤꯛ꯫ ꯃꯍꯤꯛ ꯃꯥꯅ ꯆꯤꯛꯈ꯭ꯔꯕ ꯑꯉꯥꯎꯕ ꯑꯣꯏꯕ ꯖꯥꯠꯅꯤ꯫ ꯀꯅꯥꯁꯨ ꯑꯀꯤꯕ ꯂꯩꯇꯕ ꯖꯥꯠꯅꯤ꯫" ꯕꯦꯝꯃ ꯇꯨꯕꯣꯏꯗ ꯃꯨꯟꯅ ꯌꯦꯡꯂꯛꯏ꯫ "ꯑꯩꯒꯤ ꯄꯨꯟꯁꯤꯁꯦ ꯍꯪꯒꯠꯄ ꯌꯥꯔꯝꯂꯕ ꯑꯩ ꯅꯨꯡꯁꯤ ꯂꯝꯕꯤꯗ ꯆꯠꯂꯔꯣꯏ꯫ ꯄꯨꯟꯁꯤꯁꯦ ꯁꯦꯜ ꯇꯥꯟꯕꯁꯤꯅ ꯑꯣꯏꯒꯅꯤ ꯍꯥꯏꯅ ꯈꯜꯂꯨꯕ, ꯑꯩꯒꯤ ꯋꯥꯈꯜ ꯑꯔꯥꯟꯕ ꯋꯥꯈꯜ ꯑꯣꯏꯔꯝꯂꯦ꯫" ꯑꯃꯨꯛ ꯇꯞꯂꯞꯅ ꯅꯣꯟꯊꯗꯨꯅ, "ꯅꯨꯡꯁꯤꯒꯤ ꯒꯣꯂꯥꯏꯗ ꯑꯦꯛꯁꯤꯗꯦꯟ ꯊꯣꯛꯂꯦ꯫ ꯊꯥꯂꯛ ꯑꯣꯏꯕꯅ ꯀꯅꯥꯁꯨ ꯂꯩꯇꯕ, ꯑꯗꯨꯝ ꯁꯣꯛꯂꯒ ꯇꯥꯔꯒ ꯂꯩꯍꯧꯔꯦ꯫" ꯇꯨꯕꯣꯏꯅ ꯍꯥꯏꯔꯤꯕꯁꯤꯡꯗꯨ ꯕꯦꯝꯃ ꯂꯧꯁꯤꯟꯕ ꯉꯝꯗꯦ꯫ "ꯗꯥ, ꯑꯩ ꯑꯃꯠꯇ ꯈꯪꯗ꯭ꯔꯦ꯫ ꯑꯩꯅ ꯈꯪꯒꯗꯕ ꯃꯑꯣꯡꯗ ꯍꯥꯏꯌꯨ꯫" ꯇꯨꯕꯣꯏ ꯍꯥꯏꯔꯞ ꯑꯃꯨꯛ ꯅꯣꯛꯇꯨꯅ, "ꯑꯩꯐꯥꯎ ꯈꯪꯗꯦ꯫" "ꯑꯍꯥ꯫" "ꯄꯨꯟꯁꯤꯁꯤꯅ ꯍꯤꯡꯂꯤꯕ ꯇꯥꯡꯀꯛ ꯈꯔꯁꯤꯗꯤ ꯁꯣꯏꯅꯥꯏꯔꯕ ꯃꯄꯣꯛ ꯑꯣꯏꯔꯒ ꯂꯩꯒꯗꯕ ꯃꯥꯜꯂꯦ꯫" "ꯗꯥ, ꯀꯩꯅꯣ ꯁꯣꯏꯅꯥꯏꯔꯤꯁꯦ?" "ꯀꯩꯁꯨ ꯅꯠꯇꯦꯗ꯫" "ꯃꯤꯅ ꯍꯥꯏꯅꯩꯁꯦ ꯆꯨꯝꯕ꯭ꯔꯥ?" "ꯀꯩ ꯍꯥꯏꯅꯩꯅꯣ ꯃꯤꯅ?" "ꯊꯣꯏꯕꯤ꯫" ꯃꯥꯅ ꯍꯥꯏꯅꯤꯡꯂꯤꯗꯨ ꯈꯪꯂꯗꯨꯅ ꯇꯨꯕꯣꯏꯅ ꯅꯣꯛꯃꯤ ꯅꯣꯛꯃꯤ, "ꯑꯌꯣ ꯆꯩꯅꯥ ꯈꯥꯡꯂꯤꯕ ꯃꯤꯁꯛꯅ ꯃꯤꯀꯨꯞ ꯑꯗꯨꯗ ꯀꯅꯥꯕꯨ ꯎꯒꯅꯤ? ꯃꯥꯒꯤ ꯂꯝꯕꯤ ꯍꯥꯏꯕꯨ ꯑꯁꯤꯕ꯫ ꯁꯤ ꯅꯠꯇꯅ ꯑꯇꯩ ꯑꯇꯣꯞꯄ ꯄꯥꯝꯕꯩ ꯂꯩꯔꯝꯒꯗ꯭ꯔꯅꯦ?" ꯋꯥꯍꯩ ꯈꯨꯗꯤꯡ ꯅꯤꯡꯕ ꯀꯥꯏꯕꯒꯤ ꯋꯥꯍꯩ ꯉꯥꯛꯇ꯫ ꯑꯩ ꯀꯔꯤ ꯍꯥꯏꯔꯤꯅꯣ ꯈꯪꯕ ꯉꯝꯗ꯭ꯔꯁꯨ ꯅꯤꯡꯕ ꯀꯥꯏꯕꯒꯤ ꯋꯥꯍꯩꯅꯤ ꯍꯥꯏꯕꯗꯤ ꯈꯪꯉꯤ꯫ "ꯈꯪꯂꯨꯅꯨꯗ, ꯀꯥꯟꯅꯕ ꯂꯩꯔꯣꯏ꯫" "ꯗꯥ, ꯍꯧꯖꯤꯛꯁꯨ꯫" ꯋꯥꯗꯨ ꯂꯣꯏꯕ ꯅꯪꯗ꯭ꯔꯦ, ꯇꯨꯕꯣꯏ ꯒꯥꯔꯤꯗꯨ ꯈꯥꯝꯗꯨꯅ, "ꯌꯨꯝ ꯌꯧꯔꯦ꯫" ꯕꯦꯝꯃ ꯎꯄꯥꯏ ꯂꯩꯇ ꯀꯨꯝꯊꯔꯛꯏ꯫ "ꯗꯥ, ꯑꯗꯨꯗꯤ ꯑꯩ ꯆꯪꯍꯧꯔꯒꯦꯀꯣ꯫" ꯇꯨꯕꯣꯏꯁꯨ ꯎꯝ ꯍꯥꯏꯕꯒꯨꯝ ꯃꯉꯛꯇꯨ ꯅꯣꯝꯃꯤ, ꯑꯗꯨꯒ ꯁ꯭ꯇꯥꯔꯠ ꯇꯧꯗꯨꯅ ꯆꯠꯈ꯭ꯔꯦ꯫ ꯕꯦꯝꯃꯁꯨ ꯅꯤꯡꯖꯤꯡ ꯃꯥꯡꯖꯤꯡ ꯆꯪꯂꯛꯏ꯫ ꯊꯣꯏꯕꯤꯕꯨ ꯍꯧꯖꯤꯛꯁꯨ ꯅꯨꯡꯁꯤꯔꯤꯕ꯭ꯔꯥ ꯍꯪꯖꯒꯦ ꯈꯟꯕꯅꯤ, ꯑꯗꯨꯕꯨ ꯅꯣꯡꯗꯝꯕ ꯃꯥꯅ ꯀꯔꯤ ꯇꯝꯂꯝꯕꯅꯣ ꯍꯪꯕ ꯉꯝꯈꯤꯗ꯭ꯔꯦ꯫ ꯕꯦꯝꯃꯅ ꯆꯪꯂꯛꯄꯗ ꯄꯨꯔꯦꯜꯗꯨ ꯅꯥꯀꯟꯒꯤ ꯒꯥꯔꯗꯦꯟ ꯃꯆꯥꯗꯨꯒꯤ ꯃꯅꯨꯡꯗ ꯊꯥꯔꯤꯕ ꯕꯦꯟꯆ ꯑꯁꯥꯡꯕ ꯑꯗꯨꯗ ꯐꯝꯗꯨꯅ ꯎꯪꯗꯨꯅ ꯂꯩꯕꯗꯨ ꯎꯕꯗ ꯇꯞꯅ ꯆꯪꯂꯛꯏ꯫ "ꯗꯗꯥ꯫" ꯄꯨꯔꯦꯜ ꯇꯞꯅ ꯌꯦꯡꯉꯛꯏ꯫ "ꯗꯗꯥ, ꯊꯣꯏꯕꯤꯁꯦ ꯄꯨꯔꯒ ꯆꯠꯈ꯭ꯔꯒꯦꯔꯥ?" ꯄꯨꯔꯦꯜ ꯅꯣꯛꯐꯦꯠ ꯇꯧꯅ, "ꯕꯦꯝꯃ, ꯑꯩꯗꯤ ꯀꯩꯒꯤ ꯃꯥ ꯄꯨꯔꯒ ꯆꯠꯇꯣꯏꯕ?" "ꯗꯗꯥꯅ ꯁꯨꯃꯥꯏꯅ ꯎꯪꯂꯒ ꯂꯩꯕꯁꯦ ꯑꯩ ꯅꯨꯡꯉꯥꯏꯇꯤꯌꯦ꯫" "ꯗꯗꯥ ꯀꯩꯁꯨ ꯇꯧꯗꯦꯗ, ꯁꯨꯝ ꯐꯝꯂꯝꯕꯅꯦ꯫" ꯃꯃꯥꯟꯅꯕ ꯑꯅꯤꯗꯨꯁꯨ ꯂꯥꯎ ꯂꯥꯎꯗꯨꯅ ꯆꯪꯂꯛꯏ꯫ "ꯍꯩ, ꯍꯦꯔꯣ ꯁꯥꯕ, ꯐꯤꯂꯝꯒꯤ ꯍꯦꯔꯣ, ꯔꯤꯌꯦꯜꯒꯤ ꯅꯠꯇꯕꯧ?" ꯚꯤꯃ ꯇꯞꯅ, "ꯑꯩꯈꯣꯏ ꯗꯗꯥ ꯁꯤꯗ ꯂꯩꯌꯦ꯫" ꯑꯅꯤꯗꯨ ꯂꯩꯀꯣꯜ ꯑꯗꯣꯝꯗ ꯂꯥꯛꯏ꯫ ꯊꯥꯔꯤꯕ ꯕꯦꯟꯁꯇꯨꯗ ꯑꯅꯤꯗꯨꯁꯨ ꯐꯝꯈꯤ꯫ "ꯗꯗꯥꯁꯤꯡ, ꯑꯩ ꯀꯣꯐꯤ ꯁꯦꯝꯂꯛꯀꯦꯀꯣ꯫" "ꯍꯣꯏ, ꯍꯣꯏ꯫" ꯚꯤꯃꯗꯨ ꯆꯪꯈ꯭ꯔꯦ꯫ ꯔꯤꯁꯤ ꯄꯨꯔꯦꯜꯗ ꯑꯣꯟꯁꯤꯟꯗꯨꯅ, "ꯀꯩꯅꯣ ꯅꯪꯅ ꯍꯟꯗꯛ ꯀꯣꯂꯦꯖꯀ ꯑꯝꯇ ꯂꯥꯛꯇ꯭ꯔꯤꯁꯤꯅ? ꯑꯩꯗꯤ ꯁꯤꯈ꯭ꯔꯕ꯭ꯔꯥ ꯈꯪꯗꯅ ꯍꯟꯕ ꯂꯥꯛꯏꯅꯦ꯫" ꯖꯦꯝꯁꯅ ꯑꯃꯨꯛ, "ꯑꯩꯗꯤ ꯇꯟ ꯆꯥꯒꯦ ꯁꯤꯅꯤ ꯈꯜꯂꯤꯁꯦ꯫" ꯄꯨꯔꯦꯜ ꯏꯇꯞ ꯇꯞꯅ, "ꯁꯤꯕ ꯉꯝꯗꯗꯅ ꯍꯤꯡꯂꯤꯕꯅꯦ ꯑꯩꯒꯤꯁꯦ꯫ ꯍꯤꯡꯅꯤꯡ ꯍꯤꯡꯅꯤꯡꯅ ꯍꯤꯡꯕ ꯅꯠꯇꯦ꯫" ꯁꯛ ꯏꯀꯥꯛ ꯀꯥꯛꯄ ꯃꯇꯥꯎꯅ ꯏꯇꯞ ꯇꯞꯅ ꯀꯣꯆꯤ ꯀꯣꯛꯅ ꯉꯥꯡꯂꯛꯂꯤꯕꯗꯨ ꯇꯥꯕꯗ ꯑꯅꯤꯃꯛ ꯉꯛꯂꯝꯃꯤ꯫ "ꯀꯩꯅꯣ ꯄꯨꯔꯦꯜ, ꯅꯪ ꯀꯩꯗꯧꯔꯦ?" ꯄꯨꯔꯦꯜ ꯅꯣꯛꯐꯦꯠ ꯇꯧꯔꯒ, "ꯑꯃꯨꯛꯈꯛ ꯄꯣꯛꯄ ꯃꯤꯑꯣꯏꯕꯁꯦ ꯁꯤꯅꯤꯡꯉꯤ꯫ ꯃꯊꯪ ꯃꯄꯣꯛꯇꯗꯤ ꯑꯗꯨ ꯑꯣꯏꯅ ꯄꯣꯛꯆꯒꯦ, ꯑꯗꯨ ꯑꯣꯏꯅ ꯄꯣꯛꯆꯒꯦ ꯍꯥꯏꯅꯕꯗꯣ ꯑꯩꯗꯤ ꯁꯨꯡꯄꯣꯛ ꯄꯣꯛꯅꯤꯡꯗ꯭ꯔꯦ꯫ ꯄꯨꯔꯦꯜ ꯍꯥꯏꯕ ꯃꯤꯡꯁꯤꯁꯨ ꯃꯨꯊꯠꯅꯤꯡꯉꯤ꯫ ꯍꯛꯆꯥꯡꯈꯛ ꯅꯠꯇꯅ ꯃꯤꯡꯁꯤ ꯐꯥꯎꯕ ꯃꯔꯨ ꯐꯨꯛꯄ ꯄꯥꯝꯂꯦ꯫ ꯀꯔꯤꯒꯨꯝꯕ ꯑꯩꯒꯤ ꯃꯤꯡꯁꯤ ꯐꯥꯎꯕ ꯃꯔꯨ ꯐꯨꯛꯄ ꯉꯝꯂꯕ ꯃꯤꯁꯛ ꯑꯗꯨꯗ ꯑꯩꯅ ꯁꯥꯞ ꯑꯃꯗꯤ ꯇꯧꯔꯝꯒꯅꯤ꯫" ꯔꯤꯁꯤ ꯉꯛꯂꯞ, "ꯄꯨꯔꯦꯜ, ꯀꯩꯅꯣ ꯅꯪꯅ ꯉꯔꯥꯡ ꯅꯍꯥꯟ ꯎꯅꯗꯕꯁꯤꯗ ꯅꯪꯒꯤ ꯑꯍꯣꯡꯕ ꯁꯛꯇꯝ ꯑꯁꯦ? ꯅꯠꯇꯦ, ꯅꯪ ꯀꯩꯗꯧꯔꯒꯦ? ꯅꯁꯥꯒ ꯉꯝꯗꯕ꯭ꯔꯣ?" "ꯑꯅꯥꯕ꯫ ꯑꯅꯥꯕꯁꯨ ꯏꯐꯝꯗꯒꯤ ꯆꯠꯈ꯭ꯔꯦ꯫ ꯄꯨꯝꯅꯃꯛꯅ ꯑꯩꯕꯨ ꯃꯤꯔꯥꯏꯔꯝꯂꯦ꯫ ꯀꯅꯥꯁꯨ ꯑꯩꯒꯤꯅꯤ ꯍꯥꯏꯗꯨꯅ ꯈꯥꯛꯇꯨꯅ ꯊꯝꯂꯝꯗ꯭ꯔꯦ꯫" ꯔꯤꯁꯤ ꯑꯃꯨꯛꯀ ꯍꯦꯟꯅ ꯉꯛꯅ, "ꯀꯩꯅꯣ ꯅꯪꯅ ꯃꯥꯌꯣꯛꯅꯔꯤꯕ ꯄ꯭ꯔꯣꯕ꯭ꯂꯦꯝꯁꯦ?" ꯖꯦꯝꯁꯁꯨ ꯉꯁꯤꯗꯤ ꯍꯤꯒꯠꯇ꯭ꯔꯦ, ꯇꯞꯅ ꯍꯥꯏꯔꯛꯏ꯫ "ꯑꯩꯈꯣꯏꯗꯁꯨ ꯁꯤꯌꯔ ꯇꯧꯋꯣ꯫" "ꯑꯩ ꯀꯩꯁꯨ ꯋꯥꯗꯦꯅ, ꯀꯔꯤꯁꯨ ꯄ꯭ꯔꯣꯕ꯭ꯂꯦꯝ ꯂꯩꯇꯦ꯫" "ꯅꯪ ꯑꯩꯈꯣꯏꯗ ꯋꯥ ꯂꯣꯠꯀꯅꯣ꯫" "ꯂꯣꯠꯄꯒꯤ ꯀꯥꯟꯅꯕꯅ ꯀꯔꯤ? ꯂꯣꯠꯇꯕꯒꯤ ꯀꯥꯟꯅꯕꯅ ꯀꯔꯤ? ꯅꯪꯅ ꯐꯅ ꯂꯣꯠꯅꯕ ꯍꯣꯠꯅꯔꯕꯁꯨ ꯅꯪꯒꯤ ꯃꯥꯏꯊꯣꯡꯗ ꯇꯥꯔꯤꯕ ꯑꯋꯥꯕꯒꯤ ꯃꯃꯤꯗꯨꯗꯤ ꯑꯩ ꯈꯪꯉꯤ꯫ ꯀꯔꯝꯕ ꯑꯋꯥꯕ ꯃꯈꯜꯅꯣ ꯈꯪꯗꯕꯒꯤ ꯈꯛꯅꯤ꯫" ꯄꯨꯔꯦꯜ ꯍꯟꯗꯛꯇꯤ ꯃꯄꯤ ꯏꯔꯥ ꯆꯦꯜꯂꯛꯏ꯫ "ꯑꯩ ꯀꯅꯥꯒꯤꯁꯨ ꯋꯥꯈꯜ ꯈꯟꯗꯦ꯫ ꯑꯩꯒꯤ ꯊꯃꯣꯏꯗ ꯀꯅꯥꯒꯤꯁꯨ ꯃꯃꯤ ꯇꯥꯗꯦ꯫ ꯑꯩ ꯀꯅꯥꯁꯨ ꯅꯨꯡꯁꯤꯗꯦ꯫" ꯃꯩꯍꯥ ꯏꯍꯤ ꯍꯤꯒꯠꯈ꯭ꯔꯕ ꯖꯦꯝꯁꯇꯨ ꯅꯨꯡꯉꯥꯏꯇꯅ, ꯀꯩꯅꯣ ꯄꯨꯔꯦꯜ, ꯅꯪꯅ ꯍꯥꯏꯅꯤꯡꯉꯤꯁꯦ?" ꯄꯨꯔꯦꯜ ꯃꯈꯨꯠ ꯑꯅꯤꯅ ꯃꯃꯥꯏ ꯑꯗꯨ ꯈꯨꯝꯗꯨꯅ ꯐꯝꯈꯤ꯫ ꯅꯨꯄꯥ ꯑꯅꯤꯗꯨ ꯌꯦꯡꯅꯩ, ꯑꯗꯨꯒ ꯇꯞꯅ ꯀꯣꯟꯁꯤꯟꯕꯤꯗꯨꯅ, "ꯄꯨꯔꯦꯜ, ꯑꯋꯥꯕ ꯋꯥꯔꯤꯗꯤ ꯂꯤꯊꯣꯛꯂꯒ ꯐꯕꯅꯦ꯫ ꯍꯥꯏꯗꯣꯛꯇꯅ, ꯂꯤꯊꯣꯛꯇꯅ ꯊꯃꯣꯏꯗ ꯊꯝꯕꯁꯦ ꯌꯥꯝ ꯋꯥꯕꯅꯦ꯫" "ꯑꯩ ꯇꯥꯏꯕꯪ ꯃꯄꯨꯗ ꯑꯩꯒꯤ ꯑꯋꯥꯕꯁꯤꯡꯁꯦ ꯅꯨꯡꯇꯤꯒꯤ ꯂꯤꯛꯏ꯫ ꯑꯗꯣ ꯍꯦꯟꯅ ꯍꯦꯟꯅ ꯃꯩꯆꯥꯛ ꯍꯥꯞꯄꯛꯑꯦ꯫ ꯃꯥꯒꯤ ꯃꯐꯝꯗꯁꯨ ꯇꯣꯏꯅ ꯄꯥꯎꯗꯝꯖꯩ꯫ ꯑꯗꯨ ꯑꯋꯥꯕ ꯄꯣꯠꯂꯨꯝꯗꯤ ꯀꯅꯥꯅꯁꯨ ꯊꯥꯡꯊꯕ ꯉꯝꯗ꯭ꯔꯦ꯫ ꯑꯋꯥꯕ ꯄꯣꯠꯂꯨꯝ ꯃꯌꯥꯝꯁꯤ ꯄꯨꯕꯗ ꯑꯩꯒꯤ ꯍꯛꯆꯥꯡꯁꯦ ꯆꯣꯛꯊꯔꯦ ꯍꯥꯏꯔꯛꯂꯦ꯫" "ꯋꯥꯗꯨ ꯃꯌꯦꯛ ꯁꯦꯡꯉꯨ꯫" ꯇꯟꯖꯥꯗꯨꯗ ꯕꯦꯝꯃꯁꯨ ꯀꯣꯐꯤ ꯄꯨꯔꯒ ꯆꯪꯂꯛꯏ꯫ ꯁꯥꯟꯅꯔꯝꯕ ꯋꯥꯔꯤꯗꯨ ꯆꯞ ꯂꯦꯞꯄꯤ꯫ ꯕꯦꯝꯃ ꯀꯣꯐꯤꯗꯨ ꯑꯃꯃꯝ ꯄꯤ꯫ "ꯗꯥ ꯔꯤꯁꯤ, ꯁꯦ꯫ ꯗꯥ ꯖꯦꯝꯁ, ꯁꯦ꯫ ꯁꯤꯅ ꯗꯗꯥꯒꯤ꯫" ꯀꯣꯐꯤꯗꯨ ꯄꯤꯔꯝꯂꯒ ꯕꯦꯝꯃꯗꯨ ꯆꯠꯈ꯭ꯔꯦ꯫ ꯖꯦꯝꯁꯅ, "ꯅꯨꯄꯥ, ꯅꯪ ꯍꯥꯏꯔꯣꯏ꯫ ꯑꯩꯈꯣꯏꯅ ꯈꯪꯂꯣꯏꯗꯕ ꯃꯑꯣꯡꯗ ꯁꯨꯝ ꯍꯥꯏꯔꯒ ꯑꯩꯈꯣꯏꯅ ꯀꯃꯥꯏꯅ ꯈꯪꯉꯣ ꯍꯥꯏꯕꯅꯣ?" ꯄꯨꯔꯦꯜ ꯅꯣꯛꯐꯦꯠꯇꯃꯛ ꯇꯧꯔꯛꯏ꯫ ꯅꯣꯛꯂꯤꯕ ꯃꯤꯅꯣꯛ ꯑꯗꯨꯒꯤ ꯃꯔꯨꯝꯗ ꯋꯥꯔꯕ ꯃꯩꯁꯥ ꯑꯃꯅ ꯇꯨꯡ ꯏꯜꯂꯤ꯫ ꯃꯥꯒꯤ ꯅꯨꯡꯗ ꯐꯨꯝꯗꯨꯅ ꯊꯝꯂꯤꯕ ꯑꯋꯥꯕꯒꯤ ꯃꯩꯔꯤ ꯑꯗꯨ ꯔꯤꯁꯤꯅ ꯏꯍꯣ ꯍꯣꯅ ꯎꯔꯦ꯫ ꯄꯨꯔꯦꯜꯅ ꯐꯅ ꯂꯣꯠꯇꯨꯅꯁꯨ꯫ ꯔꯤꯁꯤꯅ, "ꯅꯪ ꯀꯌꯥꯝ ꯀꯨꯏꯅ ꯅꯁꯥ ꯅꯇꯣꯝꯇ ꯈꯥꯡꯈꯤꯒꯦ ꯍꯥꯏꯕꯅꯣ?" "ꯈꯥꯡꯈꯤꯅꯤ, ꯉꯝꯂꯤꯕ ꯃꯈꯩ꯫ ꯉꯝꯗ꯭ꯔꯀꯥꯟꯗ ꯊꯋꯥꯏꯁꯤꯅ ꯍꯛꯆꯥꯡꯁꯤꯗꯒꯤ ꯂꯥꯞꯅ ꯊꯝꯈ꯭ꯔ ꯂꯣꯏꯔꯦ꯫ ꯑꯗꯨꯛ ꯂꯥꯏꯕꯗꯨꯕꯨ꯫" ꯀꯥꯔꯟꯅꯦꯅ ꯇꯧꯖꯔꯤꯗꯨ ꯑꯅꯤꯗꯨ ꯅꯣꯛꯇꯦ꯫ ꯖꯦꯝꯁꯅ, "ꯍꯥꯏꯔꯣ ꯚꯥꯏ, ꯀꯅꯥꯕꯨꯅꯣ ꯅꯪꯒꯤ ꯊꯃꯣꯏꯗ ꯇꯥꯔꯤꯕ ꯃꯃꯤꯗꯣ?" "ꯊꯃꯣꯏ ꯑꯁꯤꯕꯨ ꯑꯃꯨꯛ ꯌꯥꯀꯥꯏꯍꯟꯕꯤꯔꯅꯨ꯫ ꯇꯨꯃꯤꯟꯅ ꯊꯃꯣꯏꯒꯤ ꯃꯐꯝ ꯑꯃꯗꯒꯤ ꯂꯧꯊꯣꯛꯇꯨꯅ ꯀꯅꯥꯁꯨ ꯎꯔꯣꯏꯗꯕ, ꯀꯅꯥꯁꯨ ꯆꯪꯕ ꯉꯝꯂꯣꯏꯗꯕ ꯃꯐꯝ ꯑꯗꯨꯗ ꯊꯝꯈ꯭ꯔꯕꯅꯦ꯫ ꯑꯃꯨꯛ ꯅꯧꯍꯧꯅꯅ ꯄꯄꯥ ꯑꯃꯗꯤ ꯃꯃꯥ ꯄꯨꯝꯅꯃꯛꯄꯨ ꯑꯋꯥꯕ ꯄꯤꯕ ꯑꯩ ꯄꯥꯝꯗ꯭ꯔꯦ꯫" ꯔꯤꯁꯤ ꯐꯨꯛ ꯍꯧꯒꯠꯇꯨꯅ, "ꯑꯣ, ꯑꯗꯨꯅꯗꯤ ꯑꯩꯈꯣꯏꯁꯦ ꯅꯪꯒꯤ ꯀꯅꯥꯁꯨ ꯅꯠꯇꯦ ꯁꯤꯅꯤꯅꯦ꯫ ꯐꯔꯦ, ꯐꯔꯦ꯫" ꯖꯦꯝꯁꯅ ꯔꯤꯁꯤꯕꯨ ꯐꯥꯗꯨꯅ, "ꯑꯁ, ꯑꯝꯇ ꯁꯥꯎꯈꯤꯅꯨꯁꯦ, ꯐꯖꯅ ꯉꯥꯡꯅꯔꯒ ꯌꯥꯕꯗꯨꯕꯨ꯫" ꯔꯤꯁꯤ ꯉꯁꯤꯗꯤ ꯑꯍꯥꯟꯕ ꯑꯣꯏꯅ ꯁꯪꯒꯠꯂꯛꯏ꯫ "ꯌꯥꯕ꯭ꯔꯥ ꯍꯥ? ꯉꯁꯥꯏꯗꯒꯤ ꯍꯥꯏꯁꯦ ꯀꯩꯁꯨ ꯂꯩꯇꯅ ꯈꯟꯕ ꯅꯠꯇ꯭ꯔꯣ? ꯑꯩꯈꯣꯏꯅ ꯃꯥꯒꯤꯗꯃꯛ ꯀꯌꯥꯝ ꯋꯥꯏ, ꯃꯥꯅ ꯅꯨꯡꯉꯥꯏꯇꯅ ꯂꯩꯔꯒ ꯑꯩꯈꯣꯏꯒꯤ ꯊꯃꯣꯏꯗ ꯀꯔꯤ ꯐꯥꯎꯒꯦ ꯍꯥꯏꯕ ꯃꯥ ꯈꯪꯗ꯭ꯔꯤ ꯀꯩꯒꯤꯅꯣ? ꯀꯌꯥꯝ ꯀꯨꯏꯅ ꯊꯃꯣꯏ ꯆꯦꯠꯄ ꯁꯥꯗꯨꯅ ꯊꯃꯣꯏꯗ ꯑꯣꯝꯗꯨꯅ ꯂꯩꯈꯤꯒꯦ ꯍꯥꯏꯕꯅꯣ?" ꯄꯨꯔꯦꯜꯁꯨ ꯅꯣꯛꯃꯤ ꯅꯣꯛꯃꯤ, "ꯔꯤꯁꯤ, ꯅꯪ ꯉꯁꯤꯗꯤ ꯌꯥꯝ ꯁꯥꯎꯔꯦ꯫ ꯋꯥ ꯉꯥꯡꯅꯕ ꯌꯥꯒꯗꯕ ꯃꯥꯟꯗꯦ꯫" ꯔꯤꯁꯤ ꯁꯥꯎꯅ ꯄꯨꯔꯦꯜꯒꯤ ꯀꯣꯂꯔꯗꯨ ꯄꯥꯏꯗꯨꯅ, "ꯅꯪꯂꯣ ꯑꯩꯔꯣ ꯋꯥ ꯉꯥꯡꯅꯕ ꯌꯥꯗ꯭ꯔꯤꯁꯦ?" ꯄꯨꯔꯦꯜ ꯍꯦꯟꯅ ꯇꯞꯊꯅ, "ꯁꯥꯎꯒꯟꯗꯕ ꯃꯤꯁꯦ ꯉꯁꯤꯗꯤ ꯌꯥꯝ ꯁꯥꯎꯔꯦ꯫" ꯖꯦꯝꯁꯅ ꯑꯃꯨꯛ, "ꯚꯥꯏ, ꯅꯪꯃꯁꯨ ꯀꯣꯛ ꯍꯥꯏꯔꯛꯄ ꯌꯥꯗ꯭ꯔꯣ?" "ꯑꯩ ꯊꯣꯏꯕꯤꯕꯨ ꯅꯨꯡꯁꯤꯔꯨꯔꯦ꯫" ꯔꯤꯁꯤ ꯑꯃꯗꯤ ꯖꯦꯝꯁ ꯉꯛꯅ, "ꯀꯔꯤ? ꯑꯗꯨꯒ ꯀꯩꯒꯤ ꯃꯊꯥ ꯁꯥꯔꯤꯕ?" ꯄꯨꯔꯦꯜ ꯃꯔꯨꯞ ꯑꯅꯤꯗ ꯃꯨꯟꯅ ꯌꯦꯡꯗꯨꯅ, "ꯑꯩꯈꯣꯏ ꯃꯃꯥꯒ ꯃꯣꯏ ꯄꯄꯥꯒ ꯍꯥꯟꯅ ꯃꯔꯤ ꯂꯩꯅꯔꯝꯃꯦ꯫" ꯑꯅꯤꯗꯨ ꯍꯦꯟꯅ ꯉꯛꯅ ꯃꯃꯤꯠ ꯂꯥꯎꯊꯣꯛꯂꯒ, "ꯀꯩꯅꯣ ꯍꯥꯏꯁꯤꯕꯣ?" ꯄꯨꯔꯦꯜ ꯑꯃꯨꯛꯁꯨ ꯇꯞꯅ, "ꯃꯣꯏ ꯄꯄꯥꯅ ꯏꯐꯝꯗꯒꯤ ꯃꯆꯥꯅꯨꯄꯤꯕꯨ ꯂꯥꯞꯅ, ꯌꯥꯝꯅ ꯂꯥꯞꯅ ꯄꯨꯊꯣꯛꯈ꯭ꯔꯦ꯫" "ꯑꯗꯨꯗꯤ?" "ꯁꯤꯗꯁꯨ ꯅꯠꯇꯦ꯫ ꯑꯪꯀꯜ ꯔꯤꯆꯥꯔꯗꯅ ꯄꯄꯥꯒꯤ ꯃꯇꯦꯡ ꯌꯥꯝꯅ ꯄꯥꯡꯈꯤ ꯍꯥꯏ꯫" ꯋꯥꯔꯤ ꯄꯨꯝꯕ ꯑꯃꯗ ꯆꯤꯠꯊꯗꯅ ꯂꯤꯗꯨꯅ ꯈꯪꯍꯜꯂꯤ꯫ ꯖꯦꯝꯁ ꯃꯊꯥ ꯁꯥꯅ, "ꯑꯗꯨꯗꯤ ꯀꯃꯥꯏꯅ ꯇꯧꯗꯣꯏꯕ?" "ꯑꯩꯁꯨ ꯍꯧꯖꯤꯛꯇꯤ ꯄꯨꯝꯅꯃꯛ ꯀꯥꯎꯈ꯭ꯔꯦꯗ, ꯀꯔꯤꯁꯨ ꯈꯟꯗ꯭ꯔꯦ꯫ ꯇꯨꯕꯨ ꯑꯩꯅ ꯌꯥꯝ ꯄꯥꯝꯖꯕꯅꯦ꯫" ꯅꯨꯄꯥ ꯑꯅꯤꯗꯨꯁꯨ ꯃꯊꯥ ꯁꯥꯔꯦ꯫ ꯑꯣꯏꯔꯣꯏꯗꯕ ꯅꯨꯡꯁꯤꯕꯅꯤ ꯃꯥꯒꯤ ꯃꯔꯨꯞꯅ ꯆꯪꯁꯤꯜꯂꯨꯔꯤꯕ ꯈꯣꯡꯊꯥꯡꯁꯤ꯫ ꯅꯨꯡꯗꯥꯡꯗꯨ ꯃꯔꯤꯗꯨ ꯋꯥꯔꯤ ꯁꯥꯟꯅꯩ꯫ ꯄ꯭ꯔꯤꯌꯥꯅ, "ꯀꯩꯅꯣ, ꯏꯁꯩ ꯏꯒꯦ ꯍꯥꯏꯔꯝꯂꯒ ꯌꯥꯔꯣꯏ ꯍꯥꯏꯁꯤꯕꯣ?" ꯊꯣꯏꯕꯤꯅ ꯑꯃꯨꯛ, "ꯑꯩꯁꯨ ꯏꯁꯩꯗꯨ ꯏꯔꯕꯅꯦ, ꯅꯣꯏ ꯁꯛꯀꯦ ꯁꯛꯑꯣ, ꯑꯩꯗꯣ ꯄꯄꯥꯅ ꯃꯄꯥꯟ ꯊꯣꯛꯄ ꯌꯥꯗ꯭ꯔꯦ꯫" ꯕꯤꯗ꯭ꯌꯥꯅ ꯑꯃꯨꯛ, "ꯅꯪ ꯌꯥꯎꯗꯅ ꯀꯃꯥꯏꯅ ꯑꯩꯈꯣꯏ ꯑꯍꯨꯝꯈꯛ ꯁꯛꯇꯣꯏꯅꯣ?" ꯕꯦꯝꯃꯅ, "ꯁꯛꯑꯔꯣꯏꯁꯤꯗ꯫" ꯊꯣꯏꯕꯤꯅ, "ꯁꯛꯅꯤꯅ ꯂꯥꯡꯉꯨꯔꯒ ꯁꯛꯇꯕ ꯅꯨꯡꯉꯥꯏꯇꯦ꯫ ꯅꯣꯏ ꯁꯛꯑꯣ, ꯑꯩ ꯏꯁꯩꯗꯣ ꯊꯥꯔꯛꯑꯒꯦ꯫" ꯄ꯭ꯔꯤꯌꯥꯅ, "ꯍꯩꯁꯨ ꯍꯩꯔꯣꯏ꯫" "ꯑꯗꯨꯗꯤ ꯑꯩꯉꯣꯟꯗ ꯀꯣꯜ ꯇꯧꯔꯛꯑꯣ, ꯑꯩ ꯇꯥꯛꯀꯦ꯫" "ꯁꯛꯑꯣꯏ ꯍꯥꯏꯕꯅꯤꯀꯣ ꯅꯨꯄꯤ꯫" ꯊꯣꯏꯕꯤ ꯅꯨꯡꯉꯥꯏꯇꯅ, "ꯑꯩꯅ ꯌꯥꯝ ꯋꯥꯅ ꯏꯖꯕꯅꯤ꯫ ꯅꯣꯏ ꯁꯛꯇꯕ ꯌꯥꯔꯣꯏ꯫ ꯅꯣꯏꯅ ꯑꯩꯕꯨ ꯅꯨꯡꯁꯤꯔꯗꯤ ꯏꯁꯩ ꯁꯛꯇꯕ ꯌꯥꯔꯣꯏ꯫ ꯑꯩ ꯌꯥꯎꯗ꯭ꯔꯁꯨ ꯅꯣꯏ ꯑꯍꯨꯝꯅ ꯁꯛꯄꯗꯣ ꯑꯩ ꯂꯥꯞꯅ ꯌꯦꯡꯖꯔꯛꯀꯦ꯫" ꯕꯦꯝꯃ ꯅꯨꯡꯉꯥꯏꯇꯅ, "ꯅꯨꯄꯤ, ꯑꯩꯈꯣꯏ ꯉꯝꯃꯣꯏꯌꯦ꯫" "ꯀꯔꯤꯒꯨꯝꯕ ꯅꯣꯏꯅ ꯏꯁꯩꯗꯣ ꯁꯛꯇ꯭ꯔꯕ, ꯑꯩꯕꯨ ꯅꯨꯡꯁꯤꯗꯦ ꯍꯥꯏꯅ ꯑꯩ ꯈꯟꯒꯅꯤ꯫" ꯀꯣꯜꯗꯨ ꯊꯣꯏꯕꯤꯅ ꯑꯣꯏꯅ ꯀꯛꯈ꯭ꯔꯦ꯫ 5th September teachers ꯗꯦ ꯅꯨꯃꯤꯠꯅꯤ꯫ ꯃꯌꯥꯝꯗꯨ ꯇꯤꯆꯔꯁ ꯗꯦꯒꯤꯅꯤ ꯍꯥꯏꯗꯨꯅ ꯃꯥꯒꯤ ꯃꯥꯒꯤ ꯍꯩꯖꯕ ꯇꯦꯂꯦꯟꯠꯁꯤꯡꯗꯨ ꯎꯠꯊꯣꯛꯂꯤ꯫ ꯖꯒꯣꯏ ꯁꯥꯕꯅ ꯁꯥꯕ, ꯐꯦꯁꯟ ꯁꯣ ꯊꯣꯛꯄꯅ ꯊꯣꯛꯄ, ꯗ꯭ꯔꯃꯥ ꯇꯧꯕꯅ ꯇꯧꯕ꯫ ꯃꯌꯥꯝꯗꯨ ꯃꯔꯤ ꯃꯔꯤ ꯇꯧꯔꯛꯄꯅ ꯑꯔꯣꯏꯕꯗ ꯃꯥꯏꯀ꯭ꯔꯣꯐꯣꯟꯗ ꯑꯁꯨꯝꯅ ꯂꯥꯎꯊꯣꯔꯛꯏ, "ꯃꯊꯪ ꯑꯁꯤꯗꯤ ꯁ꯭ꯄꯦꯁꯦꯜ ꯑꯣꯏꯅ ꯀꯧꯊꯣꯛꯆꯔꯤ, ꯐꯣꯔ ꯁꯤꯁꯇꯔ꯫" ꯄꯥꯛ ꯆꯥꯎꯔꯕ ꯁ꯭ꯇꯦꯖꯇꯨꯗ ꯅꯨꯄꯤ ꯑꯍꯨꯝꯗꯨ ꯇꯞꯅ ꯇꯞꯅ ꯊꯣꯔꯛꯏ꯫ ꯃꯌꯥꯝꯗꯨ ꯈꯨꯕꯥꯛ ꯍꯧꯅ ꯍꯧꯅ ꯈꯨꯔꯛꯏ꯫ ꯑꯍꯨꯝꯗꯨ ꯃꯥꯏꯀ꯭ꯔꯣꯐꯣꯟ ꯑꯃꯃꯝ ꯄꯥꯏꯈ꯭ꯔꯦ, ꯑꯗꯨꯒ ꯑꯃꯨꯛꯇꯗ, "ꯑꯍꯥꯟꯕꯃꯛꯇꯗ ꯇꯤꯟꯕꯤꯔꯤꯕ ꯃꯌꯥꯝ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯈꯣꯏꯅ ꯍꯧꯖꯤꯛ ꯁꯛꯆꯒꯗꯧꯔꯤꯕ ꯏꯁꯩꯁꯤ ꯀꯣꯂꯦꯖ ꯑꯁꯤꯒꯤ ꯑꯩꯈꯣꯏꯒꯤ ꯃꯔꯨꯞ ꯊꯣꯏꯕꯤꯅ ꯃꯈꯨꯠꯃꯛꯅ ꯏꯖꯕ ꯏꯁꯩꯅꯤ꯫ ꯑꯗꯨꯅ ꯏꯁꯩ ꯑꯁꯤ ꯊꯣꯏꯕꯤꯗ ꯗꯦꯗꯤꯀꯦꯠ ꯇꯧꯖꯔꯤ꯫" ꯑꯍꯨꯝꯗꯣ ꯑꯃꯨꯛ ꯌꯦꯡꯅꯩ, ꯑꯗꯨꯒ ꯇꯞꯅ ꯃꯃꯤꯠ ꯎꯏꯁꯤꯟꯗꯨꯅ ꯅꯨꯡꯁꯤꯕ ꯁꯨꯔꯗ, ꯅꯨꯡꯁꯤꯕ ꯇꯥꯟꯊꯥꯗ ꯏꯪꯅ ꯃꯦꯡꯅ ꯅꯨꯡꯁꯤꯕ ꯃꯌꯦꯛ ꯑꯗꯨ ꯁꯛꯂꯛꯏ꯫